ꯃꯌꯥꯝꯕꯨ ꯑꯍꯥꯟꯕ ꯃꯛꯇꯗ ꯍꯦꯂꯤꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯇꯔꯦꯡ ꯂꯩꯔꯒ ꯅꯨꯄꯥ ꯐꯥꯕꯤ꯫ ꯋꯥꯔꯤ ꯑꯁꯤꯕꯨ ꯏꯕꯤꯔꯛꯄꯅ ꯄ꯭ꯔꯦꯃꯤ ꯁꯣꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯃꯉꯥꯂꯩꯃ ꯊꯣꯏꯕꯤꯒ ꯁꯟꯙ꯭ꯌꯥꯒꯤ ꯅꯨꯡꯁꯤꯠ ꯆꯥꯕ ꯊꯣꯛꯂꯛꯏ꯫ ꯆꯥꯎꯊꯣꯏ ꯕꯤꯗꯨꯒ ꯂꯩꯔꯝꯃꯤ꯫ ꯊꯣꯏꯕꯤ ꯆꯥꯎꯊꯣꯏ ꯂꯩꯕ ꯎꯕꯗ "ꯃꯉꯥꯂꯩꯃ, ꯇꯥ ꯆꯥꯎꯊꯣꯏ ꯈꯣꯏꯁꯨ ꯂꯩꯔꯤꯍꯦ꯫ ꯀꯗꯥꯏ? ꯇꯨ ꯑꯥꯗ ꯂꯩꯔꯦ꯫ ꯑꯁ ꯀꯧꯔꯨꯅꯨꯀꯣ, ꯅꯪꯒꯤ ꯍꯧꯅꯕꯤꯗꯣ ꯑꯃꯨꯛ ꯇꯧꯔꯨꯅꯤ꯫ ꯍꯣꯏ ꯕꯦꯝꯃ, ꯈꯪꯖꯔꯦ꯫ ꯅꯊꯃꯣꯏ ꯃꯅꯨꯡꯗ ꯆꯥꯎꯊꯣꯏꯒꯤ ꯆꯥꯎꯊꯣꯏ ꯉꯥꯛꯇ, ꯑꯗꯨꯒ ꯅꯨꯡꯁꯤꯗꯕ ꯄꯥꯝꯗꯕꯒ ꯑꯃꯨꯛ ꯁꯥꯔꯤꯕ꯫ ꯃꯉꯥꯂꯩꯃ ꯅꯣꯛꯐꯦꯠ ꯇꯧꯋꯦ ꯑꯗꯨꯒ ꯄꯥꯝꯃꯤ ꯅꯨꯡꯁꯤ ꯍꯥꯏꯅꯕꯨ ꯍꯦꯛꯇ ꯐꯣꯡꯕ ꯌꯥꯕ꯭ꯔꯣ? ꯍꯦꯛ ꯐꯣꯡꯉꯨꯕꯗ ꯅꯨꯄꯥ ꯍꯥꯏꯁꯤꯗꯤꯅꯦ, ꯐꯝꯕ ꯆꯠꯂꯒ ꯍꯤꯞꯄ ꯆꯠꯂꯤ ꯍꯥꯏꯕ ꯑꯍꯜ ꯂꯃꯟꯒꯤ ꯄꯥꯎꯔꯧ ꯑꯃ ꯂꯩꯕꯗꯣ, ꯑꯗꯨꯅꯤ ꯏꯕꯦꯝꯃ꯫ ꯍꯣ ꯈꯪꯉꯦ ꯈꯪꯉꯦ꯫ ꯍꯤꯞꯂꯛꯀꯅꯤ ꯍꯥꯏꯅ ꯑꯗꯨꯝꯅ ꯑꯗꯨꯝ ꯂꯩꯌꯨ, ꯃꯤꯅ ꯃꯔꯥꯏ ꯍꯟꯖꯈꯤꯅꯤ꯫ ꯍꯥꯜꯂꯨꯍꯦ ꯑꯗꯨꯗꯤ, ꯀꯥꯏꯗ ꯌꯥꯗꯣꯏꯅꯣ ꯑꯗꯨꯕꯣ? ꯑꯁꯨꯝ ꯂꯥꯛꯄꯅ ꯑꯅꯤꯗꯨ ꯆꯥꯎꯊꯣꯏꯈꯣꯏꯒꯤ ꯃꯅꯥꯛ ꯌꯧꯁꯤꯜꯂꯛꯂꯦ ꯕꯤꯗꯨꯅ꯫ ꯆꯥꯎꯊꯣꯏ, ꯂꯥꯛꯑꯣ ꯆꯠꯂꯁꯤ ꯂꯥꯛꯑꯣ꯫ ꯑꯦ, ꯀꯥꯏꯗ? ꯍꯩꯃꯥ, ꯑꯩꯈꯣꯏꯅ ꯉꯁꯥꯏꯗꯩ ꯉꯥꯏꯔꯤꯁꯦ ꯃꯣꯏ ꯅꯠꯇ꯭ꯔꯣ? ꯃꯥꯅꯤ ꯀꯩꯅꯣ, ꯑꯗꯨꯅꯕꯨ ꯆꯠꯁꯤ ꯍꯥꯏꯔꯤꯁꯤꯅꯤ꯫ ꯑꯃꯨꯛ ꯉꯥꯡꯉꯛꯑꯗꯤ ꯀꯅꯥ ꯉꯥꯡꯗꯣꯏꯕ? ꯃꯉꯥꯂꯩꯃ, ꯆꯠꯂꯣꯍꯦ ꯑꯄꯪꯁꯤꯃ, ꯂꯩꯁꯥꯕꯤ ꯑꯣꯏꯕꯒꯤ ꯀꯣꯏꯕꯤꯒꯦ ꯍꯥꯏꯕꯩ ꯋꯥꯅꯤ꯫ ꯀꯩꯗꯧ ꯉꯥꯡꯗꯣꯏꯅꯣ, ꯂꯥꯛꯑꯣ ꯑꯩ ꯇꯧꯒꯦ꯫ ꯑꯅꯤ ꯑꯗꯨꯁꯨ ꯃꯉꯥꯂꯩꯃꯒꯤ ꯃꯇꯨꯡ ꯏꯟꯅꯩ ꯕꯤꯗꯨꯅ꯫ ꯃꯉꯥꯂꯩꯃ, ꯀꯥꯏ ꯆꯠꯂꯤꯅꯣ? ꯊꯣꯏꯕꯤꯅ ꯑꯣꯏꯅ "ꯏꯅꯦ ꯊꯔꯣꯒꯤꯗ ꯁꯤꯡꯖꯨ ꯆꯥꯕ, ꯅꯣꯏꯁꯨ ꯆꯥꯅꯤꯡꯕ꯭ꯔꯣ?" ꯆꯥꯅꯤꯡꯉꯤ ꯀꯩꯅꯣ, ꯏꯅꯦ ꯊꯔꯣꯒꯤ ꯁꯤꯡꯖꯨꯗꯤ ꯌꯥꯝ ꯍꯥꯎꯋꯤꯅ꯫ ꯑꯣ ꯐꯔꯦꯗ, ꯑꯗꯨꯗꯤ ꯁꯦꯜꯁꯨ ꯅꯣꯏꯅ ꯄꯤꯕ ꯇꯥꯕ꯫ ꯃꯉꯥꯂꯩꯃ ꯊꯣꯏꯕꯤꯗ ꯈꯨꯖꯤꯟ ꯁꯦꯛꯏ꯫ ꯊꯣꯏꯕꯤꯅ ꯃꯉꯥꯂꯩꯃꯗ "ꯀꯩꯅꯣꯍꯦ, ꯅꯨꯄꯥꯅꯤ ꯀꯩꯅꯣ, ꯄꯤꯁꯅꯨ." ꯑꯅꯤꯗꯨ ꯇꯥꯏ꯫ ꯕꯤꯗꯨꯅ ꯑꯃꯨꯛ "ꯄꯤꯒꯦ ꯀꯩꯅꯣ, ꯁꯦꯜꯒꯤ ꯋꯥꯕꯨ, ꯑꯩꯈꯣꯏ ꯆꯥꯎꯊꯣꯏꯗ ꯙꯃꯥ ꯑꯃ ꯌꯥꯎꯔꯤ." ꯃꯔꯤꯗꯨ ꯊꯔꯣꯒꯤ ꯄꯣꯠꯐꯝ ꯇꯝꯅ ꯆꯪꯂꯛꯏ꯫ ꯑꯗꯨꯒ ꯕꯤꯗꯨꯅ "ꯊꯣꯏꯕꯤ, ꯀꯔꯤ ꯆꯥꯅꯤ? ꯆꯥꯅꯤꯡꯕꯗꯣ ꯍꯥꯏꯔꯨꯔꯣ." ꯊꯣꯏꯕꯤ ꯄꯨꯛ ꯍꯧꯒꯠꯇꯨꯅ ꯆꯪꯉꯤ ꯑꯗꯨꯒ "ꯏꯅꯦ, ꯁꯤꯡꯖꯨ ꯌꯥꯎꯔꯤꯕ ꯅꯠꯇ꯭ꯔꯣ?" "ꯌꯥꯎꯋꯦ ꯌꯥꯎꯋꯦ ꯏꯕꯦꯝꯃ, ꯑꯗꯨꯒ ꯉꯁꯤꯗꯤꯅꯦ ꯊꯔꯣꯏꯁꯨ ꯊꯣꯡꯉꯤ." "ꯑꯁ ꯑꯗꯨꯗꯤ ꯍꯥꯎꯔꯅꯤꯍꯦ, ꯑꯗꯨꯁꯨ ꯈꯔ ꯄꯤꯁꯜꯂꯣ ꯏꯅꯦ." ꯃꯔꯤ ꯑꯗꯨ ꯊꯝꯅꯥꯅ ꯌꯣꯝꯂꯒ ꯑꯅꯧꯕ ꯈꯦꯟꯖꯣꯡ ꯑꯗꯨꯅ ꯊꯔꯣꯏꯒ ꯃꯪꯒꯜꯒ ꯊꯣꯡꯕ ꯑꯗꯨꯗ ꯃꯃꯤꯠ ꯑꯗꯨ ꯌꯦꯡꯗꯨꯅ ꯋꯥ ꯐꯥꯎꯕ ꯉꯥꯡꯅꯈꯤꯗ꯭ꯔꯦ꯫ ꯆꯈꯥꯎꯗ ꯈꯔ ꯇꯥꯈꯤꯕꯗꯒꯤ ꯋꯥ ꯉꯥꯡꯕ ꯍꯧꯅꯔꯛꯏ꯫ ꯊꯣꯏꯕꯤꯅ ꯃꯅꯞ ꯑꯗꯨ ꯊꯨꯠ ꯂꯥꯎꯅ ꯆꯤꯡꯈꯠꯇꯨꯅ "ꯇꯥꯕꯤꯗꯣ, ꯍꯥꯎꯇ꯭ꯔꯣ?" "ꯑꯁ ꯏꯕꯦꯝꯃ, ꯍꯥꯎꯋꯤ, ꯑꯩꯗꯤ ꯁꯣꯔ ꯍꯣꯟꯒꯅꯤ ꯐꯥꯎꯕ ꯀꯥꯎꯔꯨꯔꯦ." ꯃꯌꯥꯝ ꯑꯗꯨ ꯋꯥ ꯂꯧꯅ ꯅꯣꯛꯏ꯫ ꯑꯅꯤ ꯑꯗꯨ ꯊꯔꯣꯏꯒꯤ ꯅꯤꯁꯥ ꯈꯥꯏꯅꯩ꯫ ꯆꯥꯎꯊꯣꯏꯒ ꯃꯉꯥꯂꯩꯃꯒꯗꯤ ꯋꯥ ꯀꯌꯥ ꯉꯥꯡꯗꯦ, ꯇꯨꯃꯤꯟꯅ ꯑꯗꯨꯝ ꯂꯩ꯫ ꯃꯇꯧ ꯑꯗꯨꯗ ꯄꯣꯠ ꯌꯣꯟꯕꯤ ꯑꯍꯜ ꯑꯗꯨꯅ "ꯏꯕꯨꯡꯉꯣ ꯆꯥꯎꯊꯣꯏ, ꯃꯉꯥꯂꯩꯃ, ꯅꯈꯣꯏ ꯑꯅꯤꯗꯤ ꯋꯥ ꯑꯝꯇ ꯉꯥꯡꯅꯗꯦ, ꯍꯥꯎꯇ꯭ꯔꯕ꯭ꯔꯅꯦ?" ꯑꯅꯤꯗꯨ ꯈꯨꯝꯕ ꯅꯪꯗꯦ ꯕꯤꯗꯨꯅ "ꯏꯅꯦ, ꯃꯁꯦ ꯅꯧꯍꯧꯅꯅ ꯇꯧꯕꯖꯥꯠꯅꯤꯗ, ꯊꯃꯣꯏꯗꯗꯤ ꯄꯥꯝꯅꯔꯕ, ꯅꯨꯡꯁꯤꯗꯤ ꯐꯣꯡꯗꯣꯛꯅꯗꯅ ꯅꯨꯡꯁꯤꯕ ꯃꯁꯦꯜꯁꯦ ꯑꯁꯨꯝꯅ ꯇꯧꯕ ꯃꯥꯜꯂꯤ." "ꯅꯨꯡꯕꯨ ꯅꯨꯡꯉꯥꯏꯔꯤꯅꯦ ꯅꯣꯏꯒꯤ ꯋꯥꯔꯤꯁꯤꯗꯤ." ꯑꯍꯜ ꯑꯗꯨꯅ ꯆꯥꯎꯊꯣꯏꯗ ꯑꯣꯟꯁꯤꯟꯗꯨꯅ "ꯍꯥꯏ ꯆꯥꯎꯊꯣꯏ, ꯅꯪꯅ ꯅꯨꯄꯥꯅꯤ, ꯁꯠ ꯐꯣꯡꯗꯣꯛꯎ, ꯅꯠꯇ꯭ꯔꯗꯤꯅꯦ ꯃꯤꯅ ꯍꯟꯖꯈꯤꯅꯤꯀꯣ꯫ ꯑꯗꯨꯒꯅꯦ ꯃꯉꯥꯂꯩꯃ, ꯅꯪꯁꯨꯅꯦ ꯍꯥꯏꯔꯛꯄꯗ ꯅꯥꯃꯩ ꯍꯥꯡꯗꯧꯕ, ꯊꯥꯏꯅꯒꯤ ꯃꯃꯜ ꯀꯥꯍꯟꯕꯒꯤ ꯃꯇꯝ ꯑꯗꯨ ꯅꯠꯇ꯭ꯔꯦꯀꯣ." ꯑꯅꯤꯗꯨ ꯅꯣꯛꯐꯦꯠ ꯇꯧꯅ ꯇꯧꯅ ꯑꯗꯨꯝ ꯇꯥꯏ, ꯀꯩꯁꯨ ꯈꯨꯝꯗꯦ꯫ ꯊꯣꯏꯕꯤꯅ ꯑꯃꯨꯛ "ꯏꯅꯦ, ꯑꯩꯅꯁꯨ ꯍꯥꯏꯔꯤꯕꯅꯤ, ꯑꯩꯈꯣꯏꯗꯤ ꯅꯨꯄꯥ ꯑꯃꯠꯇꯅꯕꯨ ꯍꯥꯏꯔꯛꯑꯕꯗꯤ ꯌꯥꯔꯒꯦ ꯍꯥꯏꯗꯅ ꯉꯥꯏꯔꯤꯕꯅꯤ, ꯑꯗꯨꯕꯨꯅꯦ ꯇꯨꯃꯤꯠ ꯂꯥꯕ ꯑꯃ ꯐꯥꯎꯕ ꯍꯦꯛ ꯄꯥꯏꯕꯤꯔꯛꯇꯦ." ꯊꯣꯏꯕꯤ ꯑꯃꯗꯤ ꯃꯉꯥꯂꯩꯃ ꯑꯅꯤꯗꯨ ꯌꯦꯡꯅꯕꯗ ꯊꯣꯏꯕꯤꯗꯤ ꯀꯔꯤ ꯑꯃꯨꯛ ꯍꯥꯏꯔꯨꯅꯤ ꯊꯤꯕ, ꯃꯁꯥꯒꯤ ꯃꯁꯛ ꯈꯪꯖꯗꯨꯅ ꯑꯊꯤꯕ ꯃꯁꯦꯜꯁꯨ ꯑꯃꯨꯛ ꯇꯤꯟꯅꯗꯦ꯫ ꯐꯖꯈ꯭ꯔꯕꯤ ꯆꯨꯡ ꯐꯤꯔꯥꯜ ꯆꯥꯕꯤ ꯑꯃꯒ ꯇꯤꯟꯅꯁꯟꯗꯨꯅ ꯑꯔꯥꯛꯄ ꯅꯨꯄꯥ ꯃꯈꯩ ꯃꯉꯥꯂꯩꯃꯗ ꯂꯣꯏꯅ ꯄꯥꯏꯁꯤꯟꯈꯤ꯫ ꯀꯅꯥꯒꯤ ꯈꯣꯡꯇꯦꯛ ꯃꯤꯇꯥꯡꯗꯒꯤ ꯍꯧꯔꯒ ꯕꯤꯗꯨ ꯆꯥꯔꯤꯕ ꯊꯔꯣꯏ ꯑꯗꯣ ꯍꯥꯒꯦ ꯇꯧꯏ ꯑꯗꯨꯒ "ꯏꯕꯦꯝꯃ, ꯅꯪꯕꯨꯗꯤ ꯅꯔꯥꯏꯕꯛ ꯑꯗꯨꯗ ꯅꯨꯄꯥ ꯑꯃ ꯐꯥꯎꯕ ꯐꯪꯉꯨꯔꯅꯨ ꯍꯥꯏꯅ ꯇꯝꯂꯝꯂꯕꯅꯤ. ꯀꯗꯥꯏꯗꯒꯤ ꯅꯁꯛ ꯈꯨꯊꯤꯗꯨꯒ ꯏꯃꯥꯡꯗ ꯂꯩꯔꯒ ꯆꯥꯛ ꯆꯥꯕ ꯐꯥꯎꯕ ꯉꯝꯃꯣꯏ." ꯊꯣꯏꯕꯤ ꯁꯥꯎꯅ "ꯀꯔꯤ? ꯑꯗꯨꯒꯤꯔꯣ ꯉꯁꯥꯏꯗꯒꯤ ꯊꯔꯣꯏ ꯀꯣꯝꯄꯥꯛ ꯑꯃ ꯅꯅꯞꯑꯣ ꯅꯇꯤꯟꯅꯨ ꯑꯣꯔꯣ ꯑꯣꯔꯣ ꯇꯥꯕ ꯃꯈꯩ ꯆꯥꯔꯤꯗꯣ? ꯑꯗꯨꯅꯕꯨ ꯑꯩꯁꯨ ꯃꯤꯠ ꯅꯥꯁꯦ ꯆꯦꯠ ꯆꯦꯠ ꯎꯏꯁꯜꯂꯒ ꯆꯥꯔꯤꯕꯅꯤ. ꯑꯩ ꯉꯁꯥꯏ ꯃꯈꯩ ꯅꯉꯣꯟꯗ ꯌꯦꯡꯉꯝꯃꯣꯏꯗ. ꯍꯥꯏꯁꯨ ꯍꯥꯏꯕꯅꯤ ꯊꯣꯏꯕꯤ, ꯅꯪꯁꯦ ꯀꯔꯤ ꯂꯥꯏꯅ ꯁꯥꯔꯛꯄꯅꯣ ꯑꯁꯨꯛ ꯌꯥꯝ ꯊꯤꯔꯤꯁꯤꯕꯣ?" ꯊꯣꯏꯕꯤ ꯁꯥꯎꯕꯅ ꯂꯣꯏꯔꯦ, ꯐꯨꯛ ꯍꯧꯒꯠꯂꯤ ꯑꯗꯨꯒ
ꯃꯉꯥꯂꯩꯃ ꯅꯪ ꯂꯩꯍꯧꯈꯤꯗ꯭ꯔꯥ ꯑꯩ ꯆꯠꯂꯝꯃꯒꯦ ꯊꯣꯏꯕꯤ ꯁꯥꯎꯅ ꯆꯠꯈꯤ ꯃꯉꯥꯂꯩꯃꯅ ꯍꯩꯃ ꯉꯥꯏꯈꯣ ꯆꯠꯃꯤꯟꯅꯁꯦ ꯃꯉꯥꯂꯩꯃ ꯊꯣꯏꯕꯤꯕꯨ ꯇꯥꯟꯅꯩ ꯆꯥꯎꯊꯣꯏꯅ ꯅꯨꯄꯥ ꯅꯪꯁꯤꯁꯨ ꯐꯔꯛ ꯇꯥꯏ ꯀꯩꯗꯧ ꯍꯥꯏꯕꯤꯔꯨꯏꯅꯣ ꯃꯤ ꯊꯤ ꯈꯪꯉꯕꯁꯤꯗꯕꯨ ꯋꯥꯔꯤꯒ ꯑꯝꯇ ꯁꯥꯍꯧꯗ꯭ꯔꯤ ꯋꯥꯅꯤ ꯅꯪ ꯉꯁꯥꯏꯗ ꯀꯩꯗꯧ ꯂꯩꯒꯦ ꯕꯤꯗꯨ ꯊꯔꯣꯗ ꯑꯃꯨꯛ ꯑꯣꯟꯁꯤꯟꯗꯨꯅ ꯏꯅꯦ ꯍꯥꯏꯁꯨ ꯍꯥꯏꯕꯅꯤ ꯅꯨꯄꯤꯅ ꯆꯍꯤ ꯁꯨꯝ ꯌꯥꯝꯁꯤꯜꯂꯛꯑꯒ ꯁꯛꯁꯨ ꯃꯌꯥꯝꯗꯧꯅ ꯐꯖꯍꯧꯗ ꯅꯨꯄꯥꯅꯗꯤ ꯑꯃꯠꯇ ꯍꯥꯏꯕꯤꯔꯛꯇ ꯃꯤꯉꯣꯟꯗ ꯍꯥꯏꯕꯁꯨ ꯏꯀꯥꯏ ꯋꯥꯗꯤ ꯋꯥꯔꯝꯒꯅꯤꯀꯣ ꯃꯁꯛ ꯊꯤꯕ ꯅꯨꯄꯤꯁꯤꯡꯁꯦ ꯑꯩꯗꯤ ꯃꯣꯏꯒꯤ ꯈꯟꯕꯤꯕꯗ ꯑꯍꯤꯡ ꯇꯨꯝꯕꯒ ꯌꯥꯗꯦ ꯅꯪꯅ ꯈꯪꯕꯤꯔꯤꯕ ꯍꯣꯏꯅꯦ ꯑꯩꯗꯤ ꯊꯤꯖꯔꯁꯨ ꯅꯨꯄꯤ ꯑꯊꯤꯕꯗꯤ ꯁꯨꯛꯂꯧ ꯂꯧꯔꯣꯏꯍꯦꯅꯦ ꯏꯆꯥꯕꯨ ꯀꯅꯥꯅ ꯊꯤ ꯍꯥꯏꯔꯤꯅꯣ ꯀꯩꯁꯨ ꯈꯜꯂꯨꯅꯨ ꯃꯥꯒꯤ ꯆꯥꯅꯕ ꯃꯔꯥꯏꯅ ꯑꯗꯨꯝ ꯂꯥꯛꯆꯅꯤ ꯃꯔꯤꯡꯒꯤ ꯁꯪꯕꯥꯏꯕꯨ ꯅꯥꯝꯃ ꯍꯥꯡꯕ ꯍꯧꯅꯗꯦ ꯑꯊꯤꯕ ꯊꯣꯏꯕꯤꯒꯤꯁꯨ ꯑꯃ ꯑꯗꯨꯝ ꯂꯥꯛꯀꯅꯤ ꯑꯗꯨꯒꯅꯦ ꯏꯅꯦ ꯁꯤꯃꯗꯤ ꯍꯥꯏꯒꯦꯀꯣ ꯀꯥ ꯍꯦꯟꯅ ꯐꯖꯕ ꯄꯥꯝꯂꯕ ꯈ꯭ꯋꯥꯏꯗꯒꯤ ꯊꯤꯕ ꯑꯃꯅꯦ ꯐꯪꯉꯦ ꯍꯥꯏꯅꯔꯤꯕꯅꯤ ꯀꯥꯏꯗꯅꯣꯗ ꯏꯅꯦ ꯖꯥꯠ ꯏꯅꯦꯁꯨ ꯆꯥꯎꯊꯣꯏ ꯃꯥꯗꯤ ꯃꯉꯥꯂꯩꯃ ꯆꯠꯈꯤꯕ ꯑꯗꯨꯗ ꯋꯥ ꯐꯥꯎꯕ ꯉꯥꯡꯅꯤꯡꯗ꯭ꯔꯕꯅꯤ ꯑꯅꯤꯗꯨꯒꯤ ꯋꯥ ꯀꯔꯤꯃꯠꯇ ꯇꯥꯅꯤꯡꯗꯦ ꯆꯥꯎꯊꯣꯏꯅ ꯁꯦꯜ ꯂꯧꯊꯣꯔꯛꯇꯨꯅ ꯏꯅꯦ ꯁꯦ ꯆꯠꯂꯒꯦ ꯁꯦꯜ ꯍꯟꯕ ꯉꯥꯏꯔꯤꯉꯩ ꯇꯥꯂꯛ ꯑꯁꯤꯗ ꯇꯣꯔꯣ ꯑꯃꯨꯛ ꯊꯣꯛꯂꯛꯏ ꯃꯃꯥꯟꯅꯕꯤ ꯃꯌꯥꯝꯒ ꯇꯣꯔꯣ ꯆꯥꯎꯊꯣꯏ ꯎꯕꯗ ꯍꯩꯃ ꯇꯥ ꯆꯥꯎꯊꯣꯏ ꯈꯣꯏꯅꯤ ꯕꯦꯕꯦꯠꯅ ꯂꯥꯎꯍꯦ ꯃꯣꯏꯒ ꯁꯤꯡꯖꯨ ꯆꯥꯔꯨꯁꯤ ꯈꯔ ꯂꯧꯅꯕ ꯃꯁꯛ ꯊꯤꯕ ꯀꯥꯡꯕꯨꯒꯤ ꯍꯧꯅꯕꯤ ꯅꯨꯄꯥ ꯎꯕ ꯌꯥꯗꯕꯗꯨ ꯇꯧꯏ ꯃꯌꯥꯝ ꯑꯗꯨ ꯊꯨꯅ ꯆꯪꯂꯛꯏ ꯕꯦꯕꯦꯠꯅ ꯇꯥ ꯆꯥꯎꯊꯣꯏ ꯁꯤꯡꯖꯨ ꯂꯩꯔꯝꯃꯣ ꯕꯤꯗꯨꯅ ꯑꯃꯃꯨꯛ ꯂꯥꯛꯑꯦꯅꯦ ꯍꯧꯖꯤꯛꯇ ꯃꯁꯛ ꯊꯤꯕ ꯅꯨꯄꯤꯒꯤ ꯋꯥꯔꯤ ꯁꯥꯔꯨꯔꯒ ꯆꯥꯎꯊꯣꯏꯅ ꯑꯣꯏ ꯀꯩꯅꯣ ꯅꯪꯕꯨ ꯃꯤ ꯇꯥꯈꯤꯕ ꯇꯥꯔꯦ ꯇꯥꯁꯅꯨꯗ ꯊꯣꯏꯕꯤꯗꯩ ꯍꯦꯟꯖꯜꯂꯦ ꯋꯥꯅꯤ ꯃꯣꯏꯅ ꯇꯣꯔꯣ ꯅꯣꯛꯐꯦꯠ ꯇꯧꯅ ꯃꯔꯩ ꯀꯣꯟꯁꯤꯟꯅꯗꯨꯅ ꯇꯥ ꯆꯥꯎꯊꯣꯏ ꯏꯕꯦꯝꯃ ꯇꯣꯔꯣ ꯁꯤꯡꯖꯨ ꯆꯥꯔꯝꯃꯤꯔꯣ ꯍꯣꯏ ꯏꯕꯦꯝꯃ ꯆꯥꯔꯝꯕꯅꯤ ꯂꯣꯏꯔꯦ ꯆꯠꯂꯒꯦ ꯆꯥꯎꯊꯣꯏ ꯇꯣꯔꯣꯒꯤ ꯃꯤꯠꯌꯦꯡ ꯅꯥꯌꯦꯡ ꯑꯗꯨꯗ ꯍꯩꯅꯗꯕꯅ ꯃꯥ ꯀꯨꯏꯅ ꯂꯩꯅꯤꯡꯗꯦ ꯕꯤꯗꯨꯕꯨ ꯆꯠꯂꯁꯤ ꯍꯥꯏꯅ ꯆꯤꯡꯏ ꯕꯦꯕꯦꯠꯅ ꯇꯥ ꯕꯤꯗꯨ ꯑꯩꯈꯣꯏꯒ ꯑꯃꯨꯛ ꯆꯥꯈꯤꯁꯤ ꯀꯩꯅꯣ ꯕꯤꯗꯨ ꯀꯤꯕ ꯑꯃꯗꯤ ꯍꯩꯅꯗꯕꯒ ꯂꯣꯏꯅꯅ ꯌꯥꯔꯦ ꯏꯕꯦꯝꯃ ꯑꯩꯈꯣꯏ ꯆꯠꯆꯔꯒꯦ ꯅꯣꯏ ꯁ꯭ꯋꯥꯏꯗꯅꯦ ꯀꯨꯏꯅ ꯂꯩꯕꯁꯦ ꯑꯍꯤꯡ ꯇꯨꯝꯕ ꯌꯥꯒꯗꯕ ꯃꯥꯟꯗꯦ ꯇꯣꯔꯣ ꯍꯥꯏꯔꯤꯕꯁꯤꯡ ꯑꯗꯨ ꯃꯈꯣꯏꯗꯅꯤ ꯍꯥꯏꯕ ꯈꯪꯏ ꯑꯗꯨꯅ ꯁꯥꯎꯒꯠꯂꯛꯏ ꯇꯣꯔꯣꯅ ꯕꯦꯕꯦꯠꯇ ꯌꯥꯔꯦ ꯕꯦꯕꯦꯠ ꯍꯥꯏꯔꯨꯔꯅꯨ ꯀꯣꯟꯅ ꯑꯣꯏꯅ ꯆꯥꯔꯁꯤ ꯆꯥꯎꯊꯣꯏ ꯇꯣꯔꯣꯗ ꯏꯕꯦꯝꯃ ꯇꯣꯔꯣ ꯉꯁꯤꯒꯤꯗꯤ ꯆꯠꯂꯒꯦꯀꯣ ꯅꯈꯣꯏ ꯁꯥꯎꯅꯨ ꯀꯣꯟꯅ ꯃꯇꯥꯡ ꯆꯥꯕꯗ ꯑꯃꯨꯛ ꯄꯨꯟꯅ ꯆꯥꯃꯤꯟꯅꯁꯤ ꯕꯤꯗꯨꯅ ꯀꯥꯏꯗꯦ ꯑꯩꯗꯤ ꯌꯥꯎꯖꯔꯣꯏꯀꯣ ꯑꯩꯉꯣꯟꯗ ꯍꯥꯏꯕꯤꯔꯛꯀꯅꯨ ꯕꯤꯗꯨ ꯅꯪ ꯁꯤꯗꯤ ꯌꯥꯔꯦ ꯆꯠꯁꯤ ꯂꯥꯛꯑꯣ ꯆꯥꯎꯊꯣꯏ ꯕꯤꯗꯨꯕꯨ ꯆꯤꯡꯗꯨꯅ ꯄꯨꯔꯒ ꯆꯠꯈꯤ ꯇꯣꯔꯣ ꯐꯝꯊꯔꯛꯄꯗ ꯆꯥꯎꯊꯣꯏ ꯈꯣꯏꯅ ꯆꯥꯔꯝꯕꯒꯤ ꯊꯔꯣꯏ ꯈꯔ ꯂꯩꯔꯝꯕ ꯑꯗꯨꯗ ꯍꯩꯃꯥ ꯏꯅꯦ ꯁꯤꯕꯨ ꯇꯥ ꯆꯥꯎꯊꯣꯏ ꯈꯣꯏꯅ ꯆꯥꯔꯝꯕꯒꯤ ꯅꯠꯇ꯭ꯔꯣ ꯃꯥꯅꯦ ꯏꯕꯦꯝꯃ ꯐꯔꯦꯗ ꯑꯁꯤ ꯍꯥꯏꯗꯨꯅ ꯇꯣꯔꯣꯅ ꯑꯔꯦꯝꯕꯁꯤꯡꯗꯨ ꯂꯣꯏꯅ ꯆꯥꯊꯣꯛꯈ꯭ꯔꯦ ꯊꯔꯣꯅ ꯕꯦꯝꯃ ꯇꯣꯔꯣ ꯀꯔꯤꯅꯣꯅꯦ ꯅꯪꯅ ꯇꯧꯔꯤꯗꯨꯕꯣ ꯏꯅꯦ ꯁꯤꯕꯨ ꯇꯥ ꯆꯥꯎꯊꯣꯏꯅ ꯆꯥꯔꯝꯕꯅꯦ ꯍꯥꯏꯗꯥꯏꯅꯦ ꯍꯣꯏꯅꯦ ꯑꯗꯨ ꯑꯣꯏꯔꯁꯨ ꯃꯤꯒꯤ ꯑꯔꯦꯝꯕꯗꯨꯕꯨ ꯆꯥꯅꯤꯡꯉꯒ ꯏꯅꯦꯅ ꯍꯥꯞꯄꯛꯀꯅꯤꯗꯅ ꯇꯣꯔꯣ ꯅꯣꯛꯐꯦꯠ ꯇꯧꯏ ꯑꯗꯨꯒ ꯏꯅꯦ ꯂꯩꯔꯒꯁꯨ ꯆꯥꯗꯣꯏꯅꯦ ꯑꯩꯗꯤ ꯇꯥ ꯆꯥꯎꯊꯣꯏꯅ ꯆꯥꯔꯝꯕꯁꯦ ꯌꯥꯝ ꯆꯥꯅꯤꯡ ꯇꯧꯕꯅꯤ ꯕꯦꯕꯦꯠꯅ ꯏꯅꯦ ꯏꯕꯦꯝꯃ ꯑꯩꯈꯣꯏ ꯇꯣꯔꯣꯅꯅꯦ ꯇꯥ ꯆꯥꯎꯊꯣꯏ ꯄꯥꯝꯕꯁꯤꯗꯤ ꯀꯔꯤ ꯍꯥꯏꯔꯨꯔꯅꯤ ꯍꯨꯏꯅ ꯊꯤ ꯄꯥꯝꯕꯒꯨꯝꯕꯅꯤ ꯍꯩꯃꯥ ꯑꯁꯦꯡꯕꯅꯅꯦ ꯇꯣꯔꯣ ꯅꯣꯛꯏ ꯊꯔꯣꯅ ꯏꯕꯦꯝꯃ ꯑꯗꯨꯗꯤ ꯁꯠ ꯐꯥꯍꯧꯔꯣꯗꯅ ꯄꯥꯝꯂꯗꯤ ꯆꯥꯎꯊꯣꯏꯗꯤ ꯃꯁꯛꯁꯨ ꯐꯖꯩ ꯃꯔꯜꯁꯨ ꯂꯩ ꯑꯋꯥꯠꯄꯁꯨ ꯑꯃꯠꯇ ꯂꯩꯇꯦ ꯏꯅꯦ ꯑꯩꯁꯨ ꯈꯜꯂꯤꯅꯤ ꯃꯔꯜꯗꯨꯕꯨꯗꯤ ꯊꯣꯏꯅ ꯈꯜꯂꯨꯗꯦꯗ ꯑꯗꯨꯕꯨ ꯏꯕꯦꯝꯃ ꯇꯣꯔꯣ ꯆꯥꯎꯊꯣꯏꯁꯦ ꯇꯣꯔꯣ ꯄꯥꯈꯠꯅ ꯏꯅꯦ ꯀꯩꯗꯧꯋꯦ ꯍꯥꯏꯅꯣ ꯇꯥ ꯆꯥꯎꯊꯣꯏꯕꯨ ꯅꯨꯄꯤꯒ ꯀꯣꯏ ꯀꯥꯏꯅ ꯇꯥꯕ꯭ꯔꯕ ꯁꯤꯗ ꯅꯨꯄꯤ ꯄꯨꯔꯛꯑꯒ ꯁꯤꯡꯖꯨꯒ ꯆꯥꯕ꯭ꯔꯕ ꯊꯔꯣꯁꯨ ꯄꯣꯠꯐꯝ ꯐꯝꯕꯤꯅꯤ ꯑꯔꯥꯛꯄ ꯃꯤꯒꯤ ꯋꯥ ꯉꯥꯡꯕ ꯑꯁꯤꯅ ꯃꯥꯒꯤ ꯄꯣꯠꯁꯤꯠ ꯍꯦꯟꯒꯠꯀꯗꯧꯔꯤꯕꯅꯤ ꯑꯗꯨꯅ ꯌꯥꯅꯅꯕ ꯉꯥꯡꯂꯛꯏ ꯏꯕꯦꯝꯃ ꯈꯪꯗꯦꯗ ꯀꯔꯤꯕꯨ ꯍꯥꯏꯒꯗꯕꯅꯣ ꯑꯩꯕꯨ ꯍꯥꯏꯌꯣ ꯍꯥꯏꯔꯕꯗꯤꯅꯦ ꯄꯥꯝꯕꯨ ꯄꯥꯝꯂꯕꯗꯤ ꯁꯠ ꯍꯦꯛꯇ ꯍꯥꯏꯌꯨ ꯃꯁꯤꯗ ꯂꯩꯔꯦ ꯇꯣꯔꯣ ꯊꯔꯣꯒꯤ ꯃꯅꯥꯛꯇ ꯆꯪꯁꯤꯟꯅꯔꯒ ꯏꯅꯦ ꯑꯗꯨꯕꯨ ꯀꯃꯥꯏꯅ ꯍꯥꯏꯗꯣꯏꯅꯣ ꯑꯩꯅ ꯅꯨꯄꯤꯒ ꯑꯣꯏꯁꯜꯂꯦ ꯑꯗꯨꯒꯤ ꯃꯊꯛꯇ ꯁꯛꯁꯤꯒ ꯇꯣꯔꯣ ꯅꯨꯡꯉꯥꯏꯇꯅ ꯂꯩꯈ꯭ꯔꯦ ꯊꯔꯣꯅ ꯏꯆꯥꯕꯨ ꯀꯅꯥꯅ ꯊꯤ ꯍꯥꯏꯔꯤꯕ ꯊꯤꯗꯦ ꯔꯥꯁꯤ ꯌꯥꯝꯅ ꯂꯩ ꯕꯦꯕꯦꯠꯅ ꯋꯥ ꯃꯈꯥ ꯄꯥꯡꯁꯜꯂꯛꯏ ꯏꯅꯦ ꯑꯩꯅ ꯇꯥꯕꯗ ꯃꯉꯥꯂꯩꯃꯕꯨ ꯇꯥꯟꯅꯩ ꯍꯥꯏꯕ꯭ꯔꯥ ꯀꯩꯅꯣꯝꯃ ꯇꯧꯏꯗ ꯏꯕꯦꯝꯃ ꯃꯉꯥꯂꯩꯃ ꯃꯥꯕꯨꯗꯤ ꯇꯣꯔꯣꯅ ꯍꯦꯜꯂꯤꯗ ꯃꯔꯥꯁꯤ ꯂꯩꯕ ꯀꯩꯁꯨꯝ ꯈꯜꯂꯨꯅꯨ ꯄꯥꯝꯕꯨ ꯄꯥꯝꯂꯕꯗꯤ ꯏꯅꯦ ꯂꯩꯔꯤꯁꯤꯗꯤ ꯇꯣꯔꯣ ꯇꯁꯦꯡꯅ ꯊꯋꯥꯏ ꯌꯥꯎꯈ꯭ꯔꯦ ꯏꯅꯦ ꯀꯔꯝ ꯇꯧꯅꯤ ꯀꯃꯥꯏ ꯇꯧꯁꯤꯒꯦ ꯊꯔꯣ
mi lakbra haina yengi aduga ibema fajana haibada yadradi yadabagi thabak toba taredana adubu seldi khara changbadai ine selgi wadi changning jangjasano aigi sanagi mari se yam chawbani masi hekta kai thoga loi masina konani phare phare adudi nangna pambado mangonda amuktang thamoi phauna hayu yadragana ne ine na singeni ichana aduk pamlabani na phare ine ai hayeng hekta hairage maduda kari gumba yadaba thokladi thabak makha chatharase toro singju chari ba bebet ki makhut adu chingkhatuna bebe lao chalase ko na charo bebet makhut adu lek lek tuna toro kasu yaroi minangbo misal kapta yengrabo mi phajaba pamkhraba nupa du thikraba nangna yadragana phaba taredana ani du thuna mayumda lai biduna chawthoi toro se nang phama male as tabido balakanuda puka se mathak makha ole ai madunu video am haina deko masa khuthi duga mayam gusu iman manade kaisu khalunu da magunna rasina nupi mayamna inau haina tablibani chawthoi mayum yorokpa aduda phare tabido hayeng amu pulase ngasigi di kainarase chawthoi asa kaina mayum da halai toro masam aphaba adu thau taktaba makhai taisili aduga mingsel mamang adu leptuna karigino aigi samsina asuk yamna khoirisiba khoibada natana phaba musu yawe wani aibu thau su phana yamna tairabani da toro masama phaba khoiba mayam adu tuhannaba phana kana hone adubu yatre toro do phuaunaba makhai keduna phanek sangtrik sangba masetuna thorei mamana hai phibam duda kadai chalino toro chatna bebet hoida toro gi mamana machade yingduna is karigino ne ai chasina su yamna thirisibo ai bu kari pap thaukraba janu khangde mase ai nupa phangani haiba thajadre tasengna toro gi masak aduda toro mamana nupa phanglaroi haina nungsa thire apokpa mamana machabu thire hairakpa asidi yamna luraba phibam amani toro bebet ki manakta changlei bebeti nungsa marak aduda phaijup chingkhatuna tumduna leirami toro phaijup adu chingthokduna he hagolo haju phawba tumduna lei nungsa marak sida phaijup ka chingkhatana phaijup adu chingthokpada moina mama khanghodana namlei toro mana tundu meli aduga bebet ibema as onthokna namthikre tuka chagre laisabi na tadongna toro di masak thijabai wani masadi amna le bebeti madunate bebet makok adu goro goro khotlaga as mino tumba phawba he yet phasani nangse nate nangbo hajupu phaijup chingkhatuna tumba hongnabra haibai wani ho ibema phaijup chingkhatliba sidine ngauna ba khangaba nusi nungsa changhandradi ngawe khangaba ibema nangna di ngauna ba hotnabada moinamdudi phajare bebetsu ngangna duna laiba aduda chalo yari na maika tomta tawru thenki batari kainu kaida muk chatoino aikhoi babana sa sadana koi chalena yam ngange ko garang kai haina khige chalo ngasi kakta chalusi hayeng de ji chalagum seba bebet mafi hongi aduga mamai di tadre lao chalase kainu namai ta aroidro as yare lao aigi sunate kainu ibema theman khre nang ubada ta chawthoi hoide chengki batari toro masagi phibam di yengdana sabina mama noknei haibaduga chapmane ani adu mi gi thongal aduda chawthoi bungai duna lei pana kuiraba phawba thoglaktaba aduda bebet hakam launa chali aduga toro chasilo ai tumning mane yadre ta chawthoi do thoglak to manje toro fana kuina ngairaba phawba thoglaktaba aduda nungaitana ngha ka yengkise sida laktredi chalase aishu mimangda ikaisale bebeto umakhong amada famki aduga adudi ai sida hoina ngai ko toro lambida kana lake haine yengi angang ama lakpa aduda chinsilli aduga ibunga nangbu saideira mani adudi nang sigum sidagi ta chawthoi do khangbra khangi toro firei dagi selupa ama lokthoi aduga se adudi sina nangi horen achapo chaw sidane nupi amana ngai duna lehawi amukta tholo haina tamucho angang du toro gi athiba aduda punganga e wa phawba ngangba ngamde hoi haina changlai angang adu changlakpada ish kibuki ne chathoki do male atokna thigre hinchabi bu male angang du murum murum sonduna changlai chawthoi angang aduda hai kokchao kidore ta chawthoi nangbu ngai ba nupi ama thongal le hawi chawthoi ngakna aibo hoi
Kanano masak khangbro? Khangde. Ta Chauthoi amta thoklo haire. Chauthoi Toro oiramgadra haina chingnabadi phawi. Ngaikho ko nupido masak phajahobra. Angang dusu sanage yauna. Yam phajahowe. Ai phau ngawgi tawi. Chauthoi do mangale ma oiramgani haina khankre. Kokchaugi makok aduda. Dut natai mada adumaina haiba haunade. Chauthoi wakhal yamna nungaina phadi adu mangak samde yetuna thoklei. Angang adu matau yenge haina inai. Toro Chauthoi ubada harawi aduga. Lakti lae he. Ngasidi thamoida laiba wase loina hekta haidoge. Toro do masamana sembi. Chauthoi Toro ubada khangi aduga. Oima, masigi hingchabi si oire. Angang du Chauthoi gi matau aduda noi. Toro changsili aduga. Ta Chauthoi ngai khu changkino wamta haikigi. Toro na tanarakpududa Chauthoi na perum. Hoi tanarakano. Aiko ima lehawi. Ima do wanthaki batari changakano. Toro lepi aduga. Hoi adudi swaida lao wamta haigi. Nang haidu wado sidadum hairo. Mi takini ye swaida changsilo. Chauthoi mi lakpra haina yengi perum changsili aduga. Kaino sasa hairo thongkha sida. Toro makut adu siktuna ururu laiduna ikaina. Ta Chauthoi. Hairo. Adubura. Hoi ni hairo ne. Ai thenge ba thabak yam lehawe ba. Hoi ba haige ba. Toro mare konsina duna leiba aduda Chauthoi makhoi maril thitpana loire. Chauthoi sauna laukhalai. Kaino he. Haida already sat hairo haridana. Sum matam lendana lei. Mina okraga ibu. Toro khangi. Chauthoi gi mataw aduda kapningba masu yauri. Phana haiduna su Toro nupini. Toro na peduna leiki baduda. Chauthoi amuk nuairakdraduna tablapna. Kaino nangna haidudu sat hairo. Ai thabak lehawe ba. Se. Toro khara phare tapna hairei. Ta Chauthoi. Ai ta Chauthoi bu yam nungsi. Aina ta Chauthoi bu khanjarak pase yamna kuire. Aina hairi se ta Chauthoi ne yabi. Ai ta Chauthoi ka punsi lai pul sem lage haina leple. Masida kari gumba yabi trabadi ai yum pan khraroi. Kare. Yum palaroi. Aseng bani ta Chauthoi. Aina hairi ba khuding mak thamoi dagi thoklakpa ngaktani. Aina haibase thajabi. Ai ta Chauthoi bu yam nungsi. Chauthoi mana menduna khangi. Chauthoi gi mataw aduda bebetna. Haima. Kaino mana mina wangangaga managa medana leirisina. Masinu pase masak khara phajare da yam Chauthoi ine. Bebet ani tugi mataw adu sum yengduna lei. Chauthoi masadu hainadaba amaga loinana. Yare lepo. Ta Chauthoi. Hoi ne yare ne. Aina lepo hardi yabo. Ai wa haige munada. Ai gidine mangale malekre. Maga pangkalakpa sida chen bahaina leinakre. Nangna hariba se khara thengmankre. Aina hariba sini. Nangbu nusidabagi haiba nate. Nang lana lawganu ko. Chalo thengkrani. Mina uraga phajade. Aisu thabak lehawe. Changagi ko. Asi hairam laga Chauthoi lakthoktuna yenglei. Chekpal marumdagi kokchauna nuklakpa aduda Chauthoi. Makhut singi aduga. Khangni nang lakta lakhodana. Nanado I thokpa makai leithatke. Kokchau noksalai. Chauthoi Toro da hanna phawba yenglamde. Toro makhada satfam thakiduna makhol thokpa makai kablai. Bebet pakhatna. Haima. Kaino ma toisiba. Toro kaino minangbo mino kibatari. Se hogoloba. Toro makhongdu suru naiduna kablai aduga. Yaroi. Aidi yaroi aijini. Kaino me. Ta Chauthoi na kari hairamage. Wade haidana pakapta kaprisibu kaigino. Mana haiba. Mangale maga chelani haiba. Bebet kana nokthore aduga. Kariya. Aina haidro nasakuthi du da yabira oina. Aina kaidogyo. Ma aina soitana phagani ba ma. Toro sauna tharogi manaktamna chetki bebet yengduna. Haima. Kaya danga minu pino yongne. Bebet ta nei. Toro tharogi potpam aduda kitfam thaya aduga perum tawduna. Ine ta Chauthoi do mangale ma chelani hayori. Ine na hayo haiba wasingdo ai loina hairureba adu ma yaraktreba. Kariya. Chenbadi chendriba chelani haiba. Hoi ine chenbadi chendri. He adudi nangna kappa haunade tumi layu ine tawge. Handakti ne hapta asida nangbu makhongna thongna lawba lakhange yu. Bebet ngakna. Ine
ꯑꯗꯨꯗꯤ ꯑꯩꯁꯨ ꯇꯥꯕꯤꯗꯨꯁꯨ ꯌꯥꯎꯍꯟꯕꯤꯔꯛꯑꯣ ꯍꯥꯏ ꯇꯨꯃꯤꯟ ꯂꯩꯌꯨ ꯁꯛꯊꯤꯕꯤꯁꯤꯗꯤ ꯃꯤ ꯇꯣꯔꯣꯒꯤ ꯍꯥꯟꯅ ꯑꯃꯨꯛꯇ ꯐꯥꯈꯤꯒꯦ ꯌꯦꯡꯉꯣꯏ ꯇꯣꯔꯣ ꯁꯦꯜꯗꯤ ꯐꯅ ꯌꯥꯝ ꯆꯪꯒꯅꯤ ꯑꯩꯒ ꯈꯪꯅꯕ ꯃꯥꯏꯕ ꯑꯍꯩꯕ ꯅꯨꯄꯤ ꯐꯥꯕ ꯅꯨꯄꯥ ꯐꯥꯕ ꯍꯩꯕ ꯌꯥꯝꯅ ꯂꯩ ꯃꯥꯅ ꯇꯔꯦꯡ ꯍꯦꯛꯇ ꯂꯩꯕꯗ ꯅꯪꯒꯤ ꯆꯥꯎꯊꯣꯏꯗ ꯅꯠꯇꯦ ꯀꯅꯥꯒꯤ ꯅꯤꯡꯊꯧꯒꯤ ꯃꯆꯥ ꯐꯥꯎꯕ ꯅꯪꯉꯣꯟꯗ ꯇꯨꯔꯒꯗꯕꯅꯤ ꯇꯣꯔꯣ ꯃꯃꯤꯠ ꯃꯅꯥꯁꯤꯡꯅ ꯍꯥ ꯇꯔꯦꯡ ꯂꯩꯕꯤ ꯍꯥꯏꯕ ꯂꯥꯎꯒꯅꯨ ꯃꯤ ꯂꯥꯛꯈꯤꯅꯤ ꯅꯪ ꯃꯥꯃꯁꯨꯅꯦ ꯑꯩꯅ ꯑꯗꯨꯝ ꯇꯧꯔꯒ ꯐꯥꯔꯤꯕꯅꯤ ꯕꯦꯕꯦꯠꯅ ꯏꯅꯦ ꯑꯗꯨꯒꯤꯔꯣ ꯃꯥꯃꯅ ꯉꯟꯅ ꯁꯤꯈ꯭ꯔꯤꯁꯦ ꯃꯥꯅꯤ ꯇꯣꯔꯣ ꯁꯥꯎꯔꯞꯅ ꯍꯦꯔ ꯏꯅꯦ ꯅꯪꯒꯤꯁꯤꯗꯤ ꯇꯥ ꯆꯥꯎꯊꯣꯏꯗꯣ ꯊꯨꯅ ꯍꯥꯠꯄꯒꯤ ꯋꯥꯅꯤꯗ ꯍꯥꯏ ꯑꯄꯪꯕꯤ ꯇꯨꯃꯤꯟ ꯂꯩꯌꯨ ꯃꯨꯟꯅ ꯇꯥꯎ ꯋꯥ ꯍꯥꯏꯒꯦ ꯅꯪ ꯆꯥꯎꯊꯣꯏꯅ ꯃꯉꯥꯜꯂꯩꯃ ꯂꯧꯔꯒ ꯂꯩꯈꯤꯕꯗꯨ ꯌꯦꯡꯕ ꯉꯝꯒꯗ꯭ꯔꯥ ꯍꯥ ꯑꯗꯨꯗꯤ ꯀꯥꯏꯗꯩ ꯉꯝꯅꯦꯒꯦ ꯑꯗꯨꯅꯤ ꯑꯗꯨꯒꯤ ꯁꯔꯨꯛ ꯅꯪꯒꯤ ꯃꯇꯝ ꯈꯔ ꯑꯣꯏꯍꯧꯔꯒ ꯅꯨꯡꯉꯥꯏꯅ ꯂꯩꯔꯝꯕꯗꯨꯅ ꯐꯠꯇ꯭ꯔꯣ ꯅꯪ ꯁꯤꯕꯁꯨ ꯅꯠꯇꯦ ꯃꯥ ꯁꯤꯕꯕꯣ ꯑꯗꯨꯒ ꯅꯪ ꯃꯥꯃꯅ ꯈꯔ ꯉꯟꯅ ꯁꯤꯔꯤꯕ ꯑꯗꯨꯗꯤ ꯃꯌꯨ ꯊꯛꯆꯕꯒꯤꯁꯨꯅꯤꯅꯦ ꯍꯣꯏꯗ ꯏꯅꯦ ꯃꯉꯥꯜꯂꯩꯃꯒ ꯂꯩꯈꯤꯗꯣꯏ ꯁꯔꯨꯛꯄꯨꯗꯤ ꯑꯩꯒ ꯃꯇꯝ ꯈꯔ ꯅꯨꯡꯉꯥꯏꯅ ꯂꯩꯔꯝꯃꯒ ꯁꯤꯒꯦꯁꯨ ꯁꯤꯖꯈ꯭ꯔꯁꯅꯨ ꯑꯩꯅ ꯅꯨꯄꯥ ꯑꯃꯗ ꯀꯣꯛ ꯏꯌꯨꯝ ꯄꯥꯟꯈ꯭ꯔ ꯂꯣꯏꯔꯦ ꯕꯦꯕꯦꯠ ꯃꯊꯕꯥꯛ ꯌꯩꯗꯨꯅ ꯉꯥꯡꯅꯔꯤꯕꯗꯨ ꯇꯥꯕꯗ ꯏꯃꯥꯏꯄꯦꯝꯃ ꯄꯨꯔꯥ ꯍꯤꯡꯆꯥꯕꯤꯅꯦ ꯃꯤꯅꯨꯡꯁꯤꯒ ꯑꯝꯇ ꯄꯣꯛꯄ ꯅꯠꯇꯦ ꯇꯣꯔꯣ ꯕꯦꯕꯦꯠꯇ ꯍꯥꯏ ꯁꯛꯊꯤꯕꯤ ꯇꯨꯃꯤꯟ ꯂꯩꯌꯨ ꯅꯪ ꯍꯣ ꯐꯖꯕꯤ ꯂꯩꯖꯔꯒꯦ ꯊꯔꯣ ꯇꯣꯔꯣꯒꯤ ꯃꯉꯛꯁꯝ ꯑꯗꯨꯗ ꯁꯤꯔꯤꯕ ꯁꯅꯥꯒꯤ ꯃꯔꯤ ꯑꯗꯨ ꯎꯔꯛꯏ ꯑꯗꯨꯒ ꯇꯧꯁꯤꯟꯅꯗꯨꯅ ꯑꯩꯅꯦ ꯍꯣꯔꯦꯟꯅꯦ ꯄꯣꯠꯁꯦ ꯌꯣꯟꯕ ꯂꯣꯏꯔꯒ ꯆꯠꯂꯨꯒꯦ ꯑꯗꯨꯒ ꯋꯥ ꯄꯨꯝꯅꯃꯛ ꯇꯥꯟꯅꯔꯨꯔꯒꯦ ꯑꯗꯨꯕꯨꯅꯦ ꯃꯥꯕꯨ ꯂꯩꯕꯨ ꯂꯩꯒꯗꯧꯔꯤꯕ꯭ꯔꯥ ꯈꯪꯗꯦꯅꯦ ꯑꯩꯅ ꯆꯠꯇꯣꯏ ꯃꯇꯝꯁꯤꯗ ꯃꯈꯣꯡ ꯌꯥꯝꯕꯅꯤꯗ ꯇꯣꯔꯣ パꯈꯠꯅ ꯏꯅꯦ ꯑꯗꯨꯗꯤ ꯈꯔ ꯉꯟꯅ ꯑꯣꯏꯅ ꯆꯠꯄꯤꯔꯣ ꯅꯠꯇ꯭ꯔꯗꯤ ꯍꯣꯔꯦꯟ ꯑꯃꯨꯛ ꯂꯩꯔꯝꯗ꯭ꯔꯒ ꯏꯁꯣꯏ ꯁꯣꯏꯅꯕ ꯇꯥꯔꯦ ꯑꯗꯨꯕꯨ ꯏꯕꯦꯝꯃ ꯏꯅꯦꯗꯤ ꯃꯁꯤ ꯈꯔꯁꯤ ꯌꯣꯜꯂꯒ ꯅꯣꯡꯃꯒꯤ ꯄꯨꯛꯆꯥꯛ ꯑꯣꯏꯖꯔꯤꯕꯅꯤ ꯃꯁꯤ ꯌꯣꯟꯗ꯭ꯔꯕꯗꯤ ꯇꯣꯔꯣ ꯂꯩꯔꯤꯕ ꯄꯣꯠꯁꯤꯡ ꯑꯗꯨ ꯌꯣꯝꯁꯤꯜꯂꯛꯏ ꯑꯗꯨꯒ ꯏꯅꯦ ꯁꯤꯒꯤ ꯀꯩꯁꯨ ꯈꯜꯂꯨꯅꯨ ꯂꯩꯔꯤꯕꯁꯤꯡꯁꯦ ꯑꯩꯅ ꯂꯣꯏꯅ ꯄꯨꯈ꯭ꯔꯒ ꯂꯣꯏꯔꯦ ꯏꯁ ꯐꯔꯦꯗ ꯑꯗꯨ ꯑꯣꯏꯔꯗꯤ ꯑꯩꯁꯨ ꯈꯔ ꯉꯟꯅ ꯆꯠꯂꯨꯕ ꯌꯥꯔꯦ ꯑꯗꯨꯕꯨ ꯃꯥꯒꯤ ꯗꯣꯀꯤꯅꯥ ꯑꯣꯏꯅ ꯁꯦꯜ ꯈꯔꯗꯤ ꯄꯤꯔꯝꯕ ꯇꯥꯏ ꯅꯪꯕꯨ ꯁꯦꯜ ꯀꯌꯥ ꯌꯧꯔꯛꯀꯦ ꯑꯩꯅ ꯄꯤꯔꯁꯨ ꯌꯥꯕꯅꯤ ꯄꯣꯠ ꯑꯃꯠꯇ ꯌꯣꯟꯗꯕꯁꯤꯗ ꯊꯔꯣ ꯑꯐꯕ ꯅꯨꯄꯤ ꯅꯠꯇꯦ ꯇꯣꯔꯣꯒꯤ ꯃꯔꯜ ꯃꯊꯨꯝ ꯑꯗꯨꯕꯨ ꯃꯤꯇꯥꯈꯤꯕꯅꯤ ꯇꯣꯔꯣ ꯃꯥꯗꯤ ꯑꯗꯨ ꯈꯪꯕꯤꯕ ꯅꯠꯇꯦ ꯆꯥꯎꯊꯣꯏꯕꯨ ꯃꯥꯒꯤꯗ ꯑꯣꯏꯍꯧꯔꯒ ꯂꯣꯏꯔꯦ ꯁꯤꯇꯅꯤ ꯃꯥꯅ ꯈꯜꯂꯤꯕ ꯇꯣꯔꯣ ꯃꯈꯨꯠꯇ ꯁꯤꯔꯤꯕ ꯈꯨꯗꯣꯞ ꯑꯗꯨ ꯂꯧꯊꯣꯔꯛꯂꯒ ꯊꯔꯣꯗ ꯄꯤꯗꯨꯅ ꯏꯅꯦ ꯁꯦ ꯃꯁꯤꯅ ꯉꯁꯤꯒꯤ ꯁꯤꯖꯤꯟꯅꯔꯨꯔꯣ ꯑꯩ ꯁꯦꯜ ꯑꯣꯏꯅꯗꯤ ꯌꯥꯎꯔꯛꯇ꯭ꯔꯤ ꯊꯔꯣ ꯈꯨꯗꯣꯞ ꯑꯗꯨ ꯂꯧꯅꯤꯡꯗꯕ ꯁꯥꯏ ꯑꯗꯨꯒ ꯕꯦꯃꯥ ꯃꯁꯤꯕꯨ ꯅꯃꯥꯈꯣꯏꯅ ꯈꯪꯂꯒ ꯏꯅꯦ ꯀꯩꯁꯨ ꯇꯧꯔꯨꯏ ꯁꯤꯕꯨ ꯍꯦꯟꯕ ꯃꯌꯥꯝ ꯂꯩ ꯑꯗꯨꯒꯤ ꯃꯊꯛꯇ ꯏꯃꯥꯅꯁꯨ ꯑꯩꯕꯨ नुपा खंगलरोइद्रा हाइना याम वाजबनी नुपागी मरंगिने हाइरदि हेनबो हरावबा याय सुंगांगदुना लेरगा मतमसे थेंखिनबनी इने चननबा तौबिरो हो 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 नमादुसु नंगबु नुपा फंगरोइना वारबोइरे थरो पोटकादु हुदोकलमलगा चटख्रे अनिदुना थरोगी पोटसिंग अदु लोइसिल्ली तोरोना बेबे नंग मिगोंदा हाइदोकपा यादेको करिगुंबा आइना तौरिबा सिना माइ पाकलबदि नंगिसु नुपा अमा फाबिनी बेबे हरावी मादी सेल तुमका लेजबा नते तोरोगी मचुम चादुना हिंग्लिबनी बेबे नो फेट तौना अवैबेरो तोरा माने अवैबैनी अस फरेदा आइदि नुपा फंगरोइना वारमिनी अनिदु थरो लाक्लगा करी हाइरकपा हाइबदु ngaiduna laikre somda chauthoi ई काबना लोइ बिदुगी मनाकता साउना लाई ताबिदु चौथोई अकोइबदु कौकौदुना चली बिदु इमुंगदगी ओ तारे बिदु थोगलाई चौथोइना मथा साना फमदुना लैरंबा अदुदा कैदौरे चौथोई लाओ मंगालेमगी मनाकता हुजुमुक चता यादे होइने अदुबु मरमदो कैनो सिंगदि हाइबदना चौथोई कपनिंगबा मा यावना वारी पुंबा तमलाई बिदु पेना नोई अदुगा नुंगाई है नंगी वारी से थाइनगी खंबबु तोरोना यामना तानै हाइब्रा मदुनिनि हा युमबाव यौसलाबा यारे दाबिदु लापता लगले हरो आई चलगे चौथोई साउना चटके बिदुना तानै थोइबी इंखोलदगी इंसांग हेगलुदुना कारे चौथोई थुना जंक्शन खिदुना थोइबी मंगाले ममता को थोपिरो आई मागा अरुबा वा मताना दबा यादे चलो खरा थुना थोइबी चौथोइगी मतव अदुदा इंगाव ngawi अनि असी अमना मबु नुसिरबसो मचिन थोकनादि फोंथोकनद्रिबनी थोइबी मयुमदका चंगदना मंगालेमबु कौथोकलुदुना थोकमिनरे मंगालेम चौथोइ तंगना चंगलई चौथोइ मंगालेम उबदा इकाइबा खंगदना वारी पुंबा लिरई मंगालेम मासु चौथोइबुदि नुसिरिबनी मंगालेम मथा साना अदो हौजि कदौसे हाइनो चौथोइ तोरोगी मतव अदो
ꯃꯉꯣꯟꯗꯗꯤ ꯍꯥꯀꯠꯆꯕꯗ ꯈꯨꯠ ꯊꯥꯗꯕ ꯑꯣꯏꯅ ꯊꯣꯛꯂꯕꯅꯤ ꯍꯥꯏꯍꯧꯔꯒꯦ ꯃꯇꯥꯒꯨꯝꯅ ꯑꯗꯨꯅ ꯏꯕꯦꯝꯃ ꯆꯦꯜꯂꯁꯦ ꯑꯩꯅꯁꯨ ꯅꯪꯒ ꯆꯦꯜꯂꯅꯤꯅ ꯍꯥꯏꯔꯝꯃꯕꯅꯤ ꯀꯩꯅꯣꯗ ꯑꯗꯨꯗꯤ ꯌꯥꯔꯣꯏ ꯏꯃꯥꯁꯨ ꯃꯁꯥ ꯉꯝꯗꯗꯨꯅ ꯂꯩ ꯆꯥꯎꯊꯣꯏ ꯅꯨꯡꯉꯥꯏꯇꯅ ꯇꯞꯅ ꯌꯨꯝ ꯐꯥꯎꯕ ꯌꯧꯁꯤꯜꯂꯛꯏ ꯑꯩꯁꯨ ꯃꯊꯥ ꯁꯥꯃꯟꯗꯅ ꯇꯧꯕꯅꯤ ꯃꯉꯥꯂꯩꯃ ꯆꯥꯎꯊꯣꯏꯒꯤ ꯃꯇꯧꯗꯨꯗ ꯅꯨꯡꯉꯥꯏꯇ꯭ꯔꯦ ꯐꯔꯦ ꯉꯁꯤꯒꯤꯗꯤ ꯍꯜꯂꯣ ꯍꯟꯗꯛ ꯍꯞꯇꯥꯁꯤꯗ ꯏꯃꯥꯒꯤ ꯐꯤꯕꯝ ꯌꯦꯡꯂꯒ ꯆꯦꯜꯂꯁꯤ ꯅꯪꯁꯨ ꯌꯨꯝꯗꯒꯤ ꯃꯄꯥꯟ ꯌꯥꯝ ꯊꯣꯛꯎꯔꯅꯨ ꯑꯅꯤꯗꯨ ꯆꯦꯟꯕꯒꯤ ꯃꯇꯝ ꯊꯥꯅꯗꯨꯅ ꯃꯌꯨꯝꯗ ꯍꯟꯖꯤꯟꯅꯔꯛꯏ ꯇꯣꯔꯣ ꯑꯃꯗꯤ ꯕꯦꯕꯦꯠ ꯊꯔꯣꯒꯤ ꯃꯥꯡꯗ ꯐꯝꯗꯨꯅ ꯊꯔꯣ ꯂꯥꯛꯄ ꯉꯥꯏꯔꯤ ꯕꯦꯕꯦꯠꯅ ꯇꯣꯔꯣꯗ ꯇꯣꯔꯣ ꯑꯩꯕꯨ ꯏꯃꯥꯅ ꯁꯣꯏꯗꯅ ꯐꯨꯈꯤꯕ ꯇꯥꯔꯦ ꯅꯨꯃꯤꯠꯁꯨ ꯐꯅ ꯊꯦꯡꯖꯤꯜꯂꯛꯏ ꯉꯥꯛꯇꯪꯒ ꯉꯥꯏꯈꯤꯁꯤ ꯁꯤꯗ ꯂꯥꯛꯇ꯭ꯔꯗꯤ ꯆꯠꯂꯁꯦꯕ ꯉꯥꯏꯍꯥꯛ ꯂꯩꯔꯒ ꯊꯔꯣꯗꯣ ꯄꯣꯔꯣꯝ ꯑꯆꯧꯕ ꯑꯃ ꯄꯨꯗꯨꯅ ꯂꯥꯛꯏ ꯃꯥꯗꯤ ꯈꯨꯗꯣꯞ ꯀꯥꯏꯕꯒꯤ ꯁꯦꯜ ꯑꯗꯨꯅ ꯀꯩꯊꯦꯜꯗ ꯑꯄꯥꯝ ꯑꯄꯥꯝꯕ ꯈꯟꯗꯨꯅ ꯂꯩꯊꯣꯛꯎꯔꯤꯕꯅꯤ ꯑꯅꯤꯗꯨ ꯂꯥꯛꯄ ꯎꯕꯗ ꯊꯋꯥꯏ ꯋꯥꯁꯤꯟꯅꯩ ꯑꯗꯨꯒ ꯅꯈꯣꯏ ꯍꯜꯂꯝꯗ꯭ꯔꯤꯕꯔꯣ ꯑꯐꯥꯎꯕ ꯃꯤꯅꯤꯅꯅꯦ ꯄꯥꯛ ꯍꯦꯛꯇ ꯎꯅꯕ ꯌꯥꯗꯗꯨꯅ ꯇꯧꯕꯅꯤ ꯇꯣꯔꯣ ꯊꯋꯥꯏ ꯌꯥꯎꯅ ꯑꯗꯨꯏꯅꯦ ꯊꯦꯡꯕꯨ ꯊꯦꯡꯅꯔꯛꯑꯕꯣ ꯀꯩꯗꯧ ꯊꯦꯡꯅꯗꯅꯤ ꯊꯔꯣ ꯑꯩꯅ ꯆꯠꯄ ꯊꯕꯛꯄꯣ ꯊꯔꯣ ꯍꯔꯥꯎꯏ ꯑꯗꯨꯒ ꯍꯣꯏꯅꯦ ꯑꯗꯣ ꯀꯔꯤꯕꯨ ꯍꯥꯏꯔꯛꯑꯒꯦ ꯍꯌꯦꯡ ꯁꯨꯝꯀꯥꯟꯗ ꯂꯥꯛꯑꯣ ꯍꯥꯏꯔꯛꯏ ꯃꯥꯁꯨ ꯂꯥꯛꯀꯅꯤ ꯃꯥꯅ ꯄꯣꯂꯝ ꯆꯩꯔꯝ ꯄꯨꯝꯕ ꯂꯣꯏꯅ ꯍꯥꯏꯔꯛꯑꯕꯅꯤ ꯂꯥꯏꯁꯣꯟ ꯇꯤꯟꯁꯣꯟ ꯃꯥꯅ ꯂꯣꯏꯅ ꯇꯧꯔꯅꯤ ꯑꯁ ꯐꯔꯦꯗ ꯏꯅꯦ ꯑꯣꯟꯊꯣꯛꯅ ꯅꯨꯡꯉꯥꯏꯔꯦ ꯕꯦꯕꯦꯠ ꯃꯥꯗꯤ ꯃꯌꯨꯝꯗ ꯐꯨꯕ ꯇꯥꯔꯦ ꯍꯥꯏꯗꯨꯅ ꯂꯩꯕ ꯌꯥꯗ꯭ꯔꯕꯅꯤ ꯑꯗꯨꯒ ꯈꯟꯕꯤꯕ ꯅꯠꯇꯦ ꯇꯣꯔꯣ ꯃꯥꯗꯤ ꯅꯨꯄꯥ ꯐꯪꯒꯗꯧꯔꯦ ꯍꯥꯏꯅ ꯍꯔꯥꯎꯔꯤꯉꯩꯗ ꯎꯆꯤꯟ ꯅꯥꯆꯤꯟꯅ ꯕꯦꯕꯦꯠꯅ ꯅꯝꯗꯅ ꯄꯨꯔꯒ ꯂꯥꯛꯏ ꯇꯣꯔꯣ ꯃꯥꯗꯤ ꯍꯌꯦꯡ ꯉꯥꯏꯕꯗ ꯁꯤꯒꯗꯧꯔꯤ ꯇꯣꯔꯣ ꯃꯌꯨꯝꯒꯤ ꯃꯤꯁꯨ ꯀꯅꯥꯝꯇ ꯍꯥꯏꯗꯣꯛꯇ꯭ꯔꯦ ꯇꯣꯔꯣ ꯌꯥꯍꯧꯔꯛꯄꯒ ꯃꯍꯧꯁꯥꯅ ꯏꯃꯥꯟ ꯃꯥꯟꯅꯗꯕ ꯊꯕꯛ ꯄꯨꯝꯕ ꯂꯣꯏꯁꯤꯟꯗꯨꯅ ꯃꯀꯦ ꯁꯦꯝꯂꯛꯏ ꯁꯟꯗꯥ ꯋꯥꯏꯔꯝ ꯑꯗꯨꯗ ꯕꯦꯕꯦꯠꯀꯤ ꯃꯅꯥꯛꯇ ꯂꯥꯛꯏ ꯕꯦꯕꯦꯠ ꯐꯃꯨꯡꯗ ꯍꯤꯞꯇꯨꯅ ꯂꯩꯔꯝꯃꯤ ꯇꯣꯔꯣꯅ ꯅꯪꯒꯤ ꯍꯧꯅꯕꯤ ꯑꯃꯨꯛ ꯇꯨꯝꯗꯨꯅ ꯂꯩꯕꯁꯤ ꯇꯧꯔꯕ꯭ꯔꯥ ꯁꯤ ꯍꯥꯏꯗꯨꯅ ꯄꯣꯞ ꯂꯥꯎꯅ ꯊꯥꯏ ꯕꯦꯕꯦꯠꯅ ꯍꯦꯔꯗꯨꯅ ꯑꯌꯣ ꯊꯥꯔꯛꯀꯅꯣ ꯅꯥꯏꯌꯦ ꯕꯦꯕꯦꯠ ꯅꯪꯕꯨ ꯀꯩꯗꯧꯔꯒꯦ ꯕꯦꯕꯦꯠꯅ ꯍꯦꯟꯅ ꯉꯔꯥꯡꯗꯣ ꯊꯦꯡꯅ ꯍꯟꯖꯤꯜꯂꯛꯄꯒꯤ ꯄꯥꯕꯅ ꯐꯨꯕꯗ ꯂꯦꯡꯕ ꯉꯝꯗ꯭ꯔꯦ ꯅꯪ ꯁꯥꯎꯔꯅꯨ ꯉꯁꯤꯗꯤ ꯑꯩ ꯌꯥꯎꯔꯒꯨꯝꯒꯦ ꯔꯣꯃꯥꯁꯨ ꯃꯥꯒꯤ ꯍꯥꯀꯟꯗ ꯑꯗꯨꯝꯅ ꯇꯧꯕꯗꯨ ꯅꯨꯡꯉꯥꯏꯖꯗꯦ ꯇꯣꯔꯣ ꯍꯣꯏ ꯍꯥꯏꯗꯨꯅ ꯊꯔꯣꯒꯤ ꯃꯅꯥꯛꯇ ꯂꯥꯛꯏ ꯊꯔꯣꯁꯨ ꯃꯥꯏꯕꯗꯨꯒ ꯋꯥ ꯇꯥꯟꯅꯗꯨꯅ ꯂꯩꯔꯝꯃꯤ ꯃꯥꯏꯕꯗꯨꯅ ꯇꯣꯔꯣ ꯂꯥꯛꯄ ꯎꯕꯗ ꯏꯁ ꯏꯕꯦꯝꯃ ꯊꯔꯣ ꯑꯥꯗ ꯆꯪꯂꯛꯂꯤꯕ ꯅꯨꯄꯤ ꯃꯆꯥꯁꯤꯔꯥ ꯑꯧ ꯃꯥꯅꯤ ꯏꯄꯨ ꯃꯥꯏꯕ ꯑꯁ ꯏꯕꯦꯝꯃ ꯃꯁꯤꯗꯤ ꯇꯔꯦꯡ ꯂꯩꯕꯤꯅꯒ ꯆꯪꯒꯗꯕ ꯃꯥꯟꯗꯦꯅꯦ ꯀꯨꯆꯨ ꯑꯁꯤꯕꯨ ꯑꯝꯇꯕꯨ ꯎꯗꯦꯅꯦ ꯑꯁ ꯐꯪꯉꯣꯏ ꯇꯣꯔꯣ ꯊꯨꯅ ꯆꯪꯁꯤꯜꯂꯛꯏ ꯃꯥꯏꯕꯗꯨꯅ ꯍꯥꯏꯕꯗꯣ ꯍꯥꯏꯐꯦꯠ ꯇꯥꯍꯧꯏ ꯏꯄꯨ ꯀꯩ ꯍꯥꯏꯕꯅꯣ ꯊꯔꯣꯅ ꯕꯦꯝꯃ ꯅꯪꯁꯦ ꯃꯔꯥꯁꯤ ꯂꯩ ꯍꯥꯏꯔꯤꯕ ꯇꯣꯔꯣ ꯍꯔꯥꯎꯏ ꯃꯥꯏꯕꯅ ꯕꯦꯝꯃ ꯄꯣꯂꯝ ꯆꯩꯔꯝ ꯁꯤꯗ ꯂꯩꯔꯦ ꯅꯨꯄꯥꯗꯨꯒꯤ ꯌꯨꯝꯅꯥꯛꯄꯨ ꯀꯔꯤ ꯍꯥꯏꯕ ꯃꯃꯤꯡꯅ ꯀꯔꯤ ꯏꯄꯨ ꯊꯤꯉꯨꯖꯝ ꯆꯥꯎꯊꯣꯏ ꯍꯥꯏꯕ ꯃꯥꯏꯕꯗꯨꯅ ꯆꯦ ꯃꯆꯦꯠ ꯑꯃꯗ ꯁꯣꯟꯒꯗꯕ ꯋꯥ ꯑꯗꯨ ꯏꯗꯨꯅ ꯄꯤꯔꯛꯏ ꯁꯦꯁꯦ ꯑꯗꯨꯒꯅꯦ ꯊꯕꯛꯁꯦ ꯀꯅꯥꯝꯇ ꯈꯪꯍꯟꯕ ꯌꯥꯗꯦꯀꯣ ꯄꯨꯡ 12 ꯇꯥꯕ ꯃꯇꯝꯗ ꯅꯈꯣꯏꯒꯤ ꯊꯣꯡꯒꯥꯟꯗ ꯂꯥꯛꯀꯅꯤ ꯃꯇꯝ ꯑꯗꯨꯗ ꯅꯪꯁꯨ ꯏꯅꯈꯤꯒꯗꯕꯅꯤ ꯃꯁꯤꯗ ꯅꯪꯅ ꯊꯣꯛꯇꯕ ꯇꯥꯔꯕ ꯅꯪ ꯑꯗꯨꯝ ꯅꯨꯄꯥ ꯐꯪꯗ꯭ꯔꯦꯀೋ ꯊꯔꯣꯅ ꯁꯦ ꯄꯨꯔꯣ ꯊꯦꯡꯈ꯭ꯔꯅꯤ ꯑꯗꯨꯒꯅꯦ ꯇꯣꯀꯤꯅꯥꯁꯨ ꯇꯧꯔꯝꯃꯣ ꯇꯣꯔꯣ ꯁꯦꯜ ꯈꯔ ꯄꯨꯊꯣꯔꯛꯏ ꯑꯗꯨ ꯎꯕꯗ ꯊꯔꯣꯅ ꯄꯥꯈꯠꯁꯅꯗꯨꯅ ꯍꯥꯏ ꯑꯗꯨꯅꯗꯤ ꯌꯥꯔꯣꯏꯅꯦ ꯈ꯭ꯋꯥꯏꯗꯒꯤ ꯑꯔꯨꯕ ꯊꯕꯛꯅꯤ ꯇꯧꯔꯤꯁꯦ ꯈꯔ ꯌꯥꯝ ꯄꯤꯔꯝꯃꯨꯅꯦ ꯅꯠꯇ꯭ꯔꯕꯗꯤ ꯄꯥꯟꯗꯗꯅ ꯇꯣꯛꯄ ꯇꯥꯔꯦ ꯏꯅꯦ ꯑꯩ ꯁꯦꯜ ꯌꯥꯝ ꯌꯥꯎꯗ꯭ꯔꯤ ꯁꯤꯅ ꯌꯥꯗꯣꯏꯕꯤ ꯅꯤꯡꯗꯅ ꯂꯤꯛꯁꯦ ꯑꯣꯏꯅ ꯄꯤꯔꯝꯃꯒꯦ ꯊꯔꯣ ꯂꯤꯛ ꯄꯜꯂꯛꯄꯗꯨꯗ ꯍꯔꯥꯎꯕꯅ ꯂꯣꯏꯔꯦ ꯃꯥꯏꯕ ꯑꯗꯨꯗ ꯀꯠꯄ ꯈꯨꯗꯤꯡ ꯃꯈꯣꯏ ꯑꯅꯤ ꯌꯦꯟꯅꯔꯤꯕꯅꯤ ꯑꯗꯨꯅ ꯃꯥꯒꯤ ꯆꯥꯛꯊꯨꯡ ꯌꯥꯝꯅ ꯐꯪꯂꯅꯤ ꯈꯟꯅ ꯍꯔꯥꯎꯏ ꯇꯣꯔꯣ ꯂꯤꯛ ꯑꯗꯨ ꯊꯨꯅ ꯄꯤꯔꯝꯗꯨꯅ ꯂꯥꯏꯒꯤ ꯃꯄꯣꯠ ꯃꯆꯩ ꯑꯗꯨ ꯄꯨꯗꯨꯅ ꯂꯥꯛꯂꯦ ꯇꯣꯔꯣ ꯄꯣꯠ ꯆꯩ ꯑꯗꯨ ꯄꯨꯗꯨꯅ ꯏꯃꯨꯡꯒꯤ ꯃꯤ ꯀꯅꯥꯝꯇ ꯈꯪꯍꯟꯗꯅ ꯄꯨꯡ ꯍꯦꯛ ꯇꯥꯔꯛꯄꯒ ꯇꯔꯦꯡ ꯑꯗꯨ ꯊꯥꯡꯇꯣꯛꯇꯨꯅ ꯇꯔꯦꯡ ꯂꯩꯗꯨꯅ ꯆꯥꯎꯊꯣꯏꯕꯨ ꯀꯧꯔꯦ ꯆꯥꯎꯊꯣꯏ ꯇꯨꯝꯂꯝꯕ ꯑꯗꯨꯗꯒꯤ ꯐꯨꯛ ꯍꯧꯒꯠꯂꯤ ꯑꯗꯨꯒ ꯑꯩꯕꯨ ꯑꯍꯤꯡꯁꯤꯗ ꯇꯣꯔꯣꯗꯣ ꯑꯣꯟꯊꯣꯛꯅ ꯎꯅꯤꯡꯈ꯭ꯔꯦꯗ ꯑꯩ ꯍꯦꯛꯇ ꯆꯠꯂꯒꯦ ꯆꯥꯎꯊꯣꯏ ꯑꯍꯤꯡ ꯑꯗꯨꯗ ꯇꯣꯔꯣꯒꯤ ꯊꯣꯡꯒꯥꯜ ꯇꯝꯅ ꯂꯥꯛꯏ ꯇꯣꯔꯣ ꯃꯥꯅ ꯉꯟꯅ ꯉꯥꯏꯗꯨꯅ ꯂꯩꯔꯝꯃꯤ ꯇꯣꯔꯣ ꯆꯥꯎꯊꯣꯏ ꯂꯥꯛꯄ ꯎꯕꯗ ꯍꯩꯃ ꯂꯥꯛꯇꯤ ꯂꯥꯛꯑꯦꯗꯅ ꯇꯁꯦꯡꯅ ꯆꯨꯝꯗꯤ ꯆꯨꯝꯕꯖꯥꯠꯅꯤꯀꯣ ꯇꯣꯔꯣ ꯆꯥꯎꯊꯣꯏꯕꯨ ꯉꯥꯏꯉꯝꯗꯅ ꯆꯦꯟꯁꯤꯜꯂꯤ ꯑꯗꯨꯒ ꯇꯥ ꯆꯥꯎꯊꯣꯏ ꯍꯔꯥꯎꯅ ꯇꯣꯔꯣ ꯑꯩ ꯅꯪꯕꯨ ꯎꯅꯤꯡꯃꯟꯈ꯭ꯔꯗꯨꯅ ꯑꯍꯤꯡꯁꯤꯗ ꯂꯥꯛꯏꯕꯅꯤ ꯑꯩꯁꯨ ꯇꯥ ꯆꯥꯎꯊꯣꯏꯕꯨ ꯎꯅꯤꯡꯗꯨꯅ ꯉꯥꯏꯔꯝꯃꯤꯅꯤ ꯅꯪꯗꯤ ꯑꯩ ꯂꯥꯛꯀꯅꯤ ꯍꯥꯏꯕꯁꯤ ꯈꯪꯕꯨꯌꯦ ꯑꯗꯨ ꯇꯣꯔꯣ ꯏꯕꯥꯅꯤ ꯉꯁꯤ ꯆꯦꯜꯂꯁꯤ ꯑꯩ ꯅꯪ ꯌꯥꯎꯗꯅ ꯍꯤꯡꯕ ꯉꯝꯃꯔꯣꯏ ꯇꯣꯔꯣ ꯆꯥꯎꯊꯣꯏꯅ ꯑꯗꯨꯝꯅ ꯍꯥꯏꯔꯛꯄꯗꯨꯗ ꯐꯤꯔꯤꯡ ꯆꯣꯡꯉꯤ ꯍꯔꯥꯎꯕꯅ ꯑꯗꯨꯒ ꯍꯣꯏ ꯑꯗꯨꯗ ꯍꯥꯏꯔꯛꯄ ꯉꯥꯏꯔꯤꯕꯅꯤ ꯂꯥꯛꯑꯣ ꯇꯥ ꯆꯥꯎꯊꯣꯏ ꯆꯠꯂꯁꯤ ꯇꯣꯔꯣ ꯆꯥꯎꯊꯣꯏꯕꯨ ꯆꯤꯡꯗꯨꯅ ꯄꯨꯈ꯭ꯔꯦ
ꯆꯥꯎꯊꯣꯏ ꯃꯥꯗꯤ ꯒ꯭ꯌꯥꯟ ꯃꯦꯟ ꯑꯃꯠꯇ ꯇꯥꯕ ꯅꯠꯇꯦ ꯃꯥꯒꯤ ꯃꯍꯩ ꯑꯗꯨꯅ ꯇꯧꯔꯤꯕ ꯉꯥꯛꯇꯅꯤ ꯅꯨꯃꯤꯠ ꯑꯁꯤꯗꯒꯤ ꯆꯥꯎꯊꯣꯏ ꯃꯉꯥꯂꯩꯃꯒꯤ ꯋꯥꯈꯜ ꯈꯟꯗꯅ ꯊꯤꯈ꯭ꯔꯕ ꯇꯣꯔꯣꯗ ꯂꯨꯞꯇꯨꯅ ꯂꯩꯈ꯭ꯔꯦ ꯅꯣꯡꯉꯥꯟꯕꯒ ꯆꯥꯎꯊꯣꯏꯅ ꯇꯣꯔꯣ ꯆꯦꯜꯂꯛꯂꯦ ꯍꯥꯏꯅ ꯋꯥ ꯋꯥ ꯂꯥꯎꯅꯔꯦ ꯕꯤꯗꯨꯁꯨ ꯄꯥꯎ ꯑꯗꯨ ꯇꯥꯔꯦ ꯕꯤꯗꯨ ꯉꯛꯅ ꯍꯥ ꯍꯔꯤ ꯍꯔꯤ ꯃꯤꯑꯣꯏꯕꯒꯤ ꯊꯃꯣꯏ ꯀꯌꯥꯗ ꯄꯨꯛꯆꯦꯜ ꯂꯦꯞꯇ꯭ꯔꯤꯕ ꯑꯩ ꯃꯉꯥꯂꯩꯃꯗ ꯍꯥꯏꯔꯨꯈꯤꯒꯦ ꯕꯤꯗꯨ ꯃꯉꯥꯂꯩꯃꯗ ꯄꯥꯎ ꯇꯝꯕ ꯂꯥꯛꯏ ꯕꯤꯗꯨꯅ ꯃꯉꯥꯂꯩꯃꯕꯨ ꯀꯧꯊꯣꯛꯇꯨꯅ ꯃꯉꯥꯂꯩꯃ ꯅꯪ ꯄꯥꯎꯁꯦ ꯇꯥꯔꯕꯣ ꯀꯔꯤꯕꯨꯅꯣ ꯇꯥꯕꯤꯗꯣ ꯕꯤꯗꯨꯅ ꯋꯥꯔꯤ ꯄꯨꯝꯕ ꯇꯝꯂꯛꯏ ꯃꯉꯥꯂꯩꯃ ꯋꯥꯟꯊꯒꯦ ꯇꯧꯔꯛꯏ ꯕꯤꯗꯨꯅ 이베마 소리 두니네 닝티나 레포 다비도 바우세 춤디 춤메코 호이 베마 춤미 망알레 마캅레 아두가 kayada pukji lepjaba nupano yongni madi nupi chening leirami oire aduk yongni cheningadi aingondo ko gairamasu yabado kayada pachiba nupano yongoba mangalemagi mataw aduda bidu pakhalai bema tawhoide laibakta tamlamdabani khanto ibungsu chatlage ko nangsu changu kashu khalunu dei chalsidi bidu mayumda thuna lai mathanta ish karina tawriba mataw asiwa chumai saupham thoi aina phawa suk sauni sinadi mangalemina karigi sauni wai mayam aduna chawthoi bu ngawrabra haina chibon ngangnarami mayamnadi torona mahi tawduna pharibane haibadudi khangba natte chawthoi phawba toroda luptuna laikhrabani masak matau phajaba nupa adubu torogi lausingna phaduna magi nupa oirami mangalei ma chawthoi bu phanghodre torona hankhre